ꯃꯌꯥꯝ ꯉꯁꯤꯗꯤ ꯌꯦꯟ ꯀꯣꯏꯂꯔ ꯊꯣꯡꯕꯒꯤ ꯚꯤꯗꯤꯑꯣ ꯑꯣꯏꯅ ꯎꯠꯆꯔꯛꯀꯦꯀꯣ. ꯆꯥꯛꯀꯧꯕꯒꯤ ꯏꯄꯥꯁꯤꯡꯅ ꯊꯋꯥꯏ ꯌꯥꯎꯅ ꯊꯣꯡꯖꯕ ꯌꯦꯟꯗꯣ ꯑꯩꯅ ꯁꯨꯝ ꯅꯨꯡꯁꯤꯗꯅ ꯃꯌꯥꯝꯗ ꯁꯨꯝ ꯌꯦꯡꯍꯟꯅꯤꯡꯗꯅ ꯅꯝꯖꯍꯧꯕꯅꯤꯀꯣ ꯃꯌꯥꯝ. ꯑꯗꯨ ꯑꯣꯏꯅ ꯁꯤ ꯑꯣꯏꯅ ꯊꯥꯒꯠꯆꯔꯛꯀꯦ ꯉꯁꯤꯗꯤ ꯃꯌꯥꯝ. ꯑꯗꯣ ꯌꯦꯡꯃꯤꯟꯅꯔꯁꯤ. ꯍꯧꯖꯤꯛ ꯊꯣꯡꯕ ꯍꯧꯖꯔꯒꯦ. ꯊꯣꯡꯕ ꯍꯧꯗꯣꯔꯦ ꯍꯧꯖꯤꯛ. ꯈꯥꯡ ꯊꯥꯡꯒꯠꯆꯔꯦ ꯑꯩꯈꯣꯏ. ꯊꯣꯡꯕꯗꯤ ꯏꯄꯥ ꯅꯨꯄꯥ ꯊꯣꯡ ꯊꯥꯛꯄ ꯌꯥꯝ ꯍꯩꯕ ꯑꯃ ꯂꯩꯌꯦ. ꯃꯌꯥꯝꯗꯒꯤ ꯊꯣꯡꯕ ꯌꯥꯝ ꯍꯩꯕ ꯃꯥꯅ ꯊꯣꯡꯖꯕꯅꯤ. ꯌꯥꯝ ꯊꯋꯥꯏ ꯌꯥꯎꯅ ꯊꯣꯡꯈ꯭ꯔꯖꯥꯠꯅꯤ ꯆꯥꯛꯀꯧꯕ ꯅꯨꯃꯤꯠꯀꯤꯁꯤ. ꯃꯥꯅ ꯏꯍꯦꯟ ꯍꯦꯜꯂꯦ ꯊꯋꯥꯏ ꯌꯥꯎꯕ. ꯍꯧꯖꯤꯛ ꯈꯥꯡ ꯁꯥꯍꯟꯕ ꯍꯧꯔꯦ ꯃꯌꯥꯝ ꯍꯧꯖꯤꯛ. ꯈꯥꯡ ꯁꯥꯍꯜꯂꯤ. ꯃꯅꯤꯟ ꯀꯥꯕ ꯈꯤꯇꯪ ꯋꯥꯠꯂꯤꯕꯖꯥꯠꯅꯤ ꯈꯥꯡꯁꯦ. ꯑꯗꯩ ꯁꯤꯗꯅ ꯃꯔꯣꯏ ꯃꯄꯥꯡ, ꯁꯤꯡ, ꯇꯤꯜꯍꯧ, ꯑꯗꯩ ꯁꯤꯗꯅ ꯌꯦꯟ ꯂꯩꯖꯔꯦ. ꯊꯣꯡꯒꯗꯕ ꯌꯦꯟ ꯀꯣꯏꯂꯔꯗꯨ ꯐꯖꯕꯅꯦ ꯌꯥꯝꯅ ꯃꯇꯣꯡ. ꯌꯦꯟ ꯃꯇꯣꯡꯁꯤꯗ ꯂꯩꯖꯔꯦ. ꯁꯤꯅ ꯌꯥꯝ ꯃꯔꯨ ꯑꯣꯏꯕ ꯊꯣꯡꯒꯗꯕ ꯄꯣꯠꯇꯨꯅ ꯁꯤꯗ ꯂꯩꯖꯔꯦ. ꯑꯗꯒꯤ ꯁꯤꯗꯅ ꯑꯋꯥ ꯐꯗꯤꯒꯣꯝ ꯂꯩꯖꯔꯦ. ꯑꯗꯒꯤ ꯁꯤꯗꯅ ꯃꯔꯨ ꯃꯔꯥꯡ ꯃꯆꯜ, ꯑꯗꯒꯤ ꯉꯧꯅꯕ ꯃꯔꯣꯏ ꯃꯄꯥꯡ. ꯑꯗꯩ ꯑꯃꯨꯛ ꯖꯤꯔꯥ ꯊꯥꯗꯖꯔꯦ. ꯖꯤꯔꯥ ꯊꯥꯗꯖꯈ꯭ꯔꯦ. ꯌꯩꯕ ꯍꯧꯖꯔꯦ. ꯑꯋꯥ ꯐꯗꯤꯒꯣꯝ ꯊꯥꯗꯖꯔꯦ ꯃꯌꯥꯝ. ꯑꯗꯒꯤ ꯇꯤꯜꯍꯧ ꯊꯥꯗꯖꯔꯦ. ꯂꯣꯟꯁꯦ ꯀꯩꯅꯣ ꯇꯧꯒꯦ ꯇꯧꯔꯛꯄ ꯋꯥꯅꯤ. ꯇꯤꯜꯍꯧ ꯊꯥꯗꯔꯦ. ꯑꯗꯒꯤ ꯑꯣꯠꯄ ꯍꯧꯔꯦ ꯍꯧꯖꯤꯛ. ꯑꯩꯒꯤ ꯁꯤꯡꯗ ꯊꯣꯡꯖꯕꯅꯤ. ꯈꯥꯡꯁꯦ ꯌꯥꯝ ꯆꯥꯎꯕꯅꯤꯀꯣ ꯃꯌꯥꯝ. ꯑꯗꯣ ꯐꯅꯌꯥꯝ ꯌꯥꯝꯃꯤꯕ ꯌꯦꯟꯅꯦꯕ. ꯈꯥꯡꯁꯤꯅ ꯆꯥꯎꯃꯟꯈꯤꯗꯅꯅꯦ. ꯍꯧꯖꯤꯛ ꯃꯔꯣꯏꯁꯨ ꯃꯨꯜꯂꯛꯀꯗꯧꯔꯦ. ꯃꯔꯣꯏ ꯃꯄꯥꯡ ꯀꯟꯅ ꯍꯧꯖꯤꯛ ꯉꯧꯔꯤ. ꯃꯨꯟꯁꯤꯜꯂꯛꯑꯦ. ꯌꯥꯝ ꯀꯟꯅ ꯊꯣꯡꯉꯤ ꯍꯧꯖꯤꯛ. ꯌꯦꯟ ꯊꯥꯗꯖꯔꯦ. ꯐꯅꯌꯥꯝ ꯌꯥꯝꯕ ꯀꯣꯏꯂꯔꯅꯤꯁꯦ. ꯊꯥꯖꯔꯣꯏꯁꯤ ꯃꯌꯥꯝ. ꯈꯥꯡꯁꯤꯅ ꯆꯥꯎꯃꯟꯕꯁꯤꯗꯅꯦ. ꯁꯤ ꯌꯣꯠꯀꯤ ꯈꯥꯡꯖꯥꯎ ꯑꯆꯧꯕꯅꯦꯕ. ꯐꯅꯌꯥꯝ ꯌꯥꯝꯕ ꯌꯦꯟꯅꯤ. ꯚꯤꯗꯤꯑꯣꯒ ꯑꯣꯏꯕꯁꯤꯗ ꯈꯥꯡꯅꯒ ꯆꯥꯎꯕꯁꯤꯗꯅꯦ ꯄꯤꯛꯁꯟꯈꯔꯦ. ꯑꯗꯨ ꯉꯧꯕ ꯍꯧꯔꯦ. ꯈꯔꯁꯨ ꯁꯝꯖꯤꯟꯖꯔꯦ ꯚꯤꯗꯤꯑꯣꯁꯦ. ꯑꯩꯅ ꯌꯥꯝ ꯁꯥꯡꯕꯗꯣ ꯈꯔ ꯇꯦꯟꯇꯛ ꯀꯩꯅꯣ ꯇꯧꯖꯔꯒꯦꯅ. ꯑꯗꯣ ꯉꯁꯤꯒꯤ ꯁꯤꯒꯤ ꯀꯣꯏꯂꯔ ꯊꯣꯡꯉꯤꯕ ꯅꯨꯄꯥꯁꯤ ꯏꯄꯥ ꯃꯌꯥꯝ ꯃꯔꯛꯇꯒꯤ ꯊꯣꯡ ꯊꯥꯛꯄ ꯈ꯭ꯋꯥꯏꯗꯒꯤ ꯍꯩꯕ. ꯃꯥꯒꯤ ꯃꯃꯤꯡꯗꯤ ꯕꯤꯔꯅꯟꯗ ꯀꯧꯏ. ꯏꯄꯥ ꯕꯤꯔꯅꯟꯗꯅ ꯌꯥꯝ ꯊꯋꯥꯏ ꯌꯥꯎꯅ ꯊꯣꯡꯖꯕ ꯆꯥꯛꯀꯧꯕ ꯅꯨꯃꯤꯠꯀꯤ ꯀꯣꯏꯂꯔ ꯊꯣꯡꯕꯅꯤ ꯃꯌꯥꯝ ꯑꯩꯅ ꯉꯁꯤ ꯎꯠꯆꯔꯤꯕꯁꯦ. ꯍꯧꯖꯤꯛ ꯃꯆꯨ ꯊꯥꯛꯆꯔꯦ. ꯌꯥꯝ ꯀꯟꯅ ꯅꯞ ꯂꯥꯎꯅ ꯉꯧꯖꯔꯕꯅꯤ. ꯑꯩ ꯆꯥꯖꯗ꯭ꯔꯁꯨ ꯍꯥꯎꯒꯗꯕ ꯃꯥꯜꯂꯦ ꯌꯦꯡꯕꯗ. ꯎ ꯃꯣꯔꯣꯛꯁꯨ ꯊꯥꯛꯆꯔꯦ. ꯎ ꯃꯣꯔꯣꯛꯁꯦ ꯃꯥꯅ ꯊꯥꯛꯏꯁꯦ ꯐꯅꯌꯥꯝ ꯄꯤꯛꯇꯛ ꯇꯧꯕ ꯐꯅꯌꯥꯝꯗꯤ ꯌꯥꯝꯃꯤ ꯃꯣꯔꯣꯛꯁꯦ. ꯈꯥꯡꯁꯦ ꯆꯥꯎꯃꯟꯗꯅ ꯐꯥꯒꯤ ꯃꯥꯟꯕ ꯋꯥꯅꯤ. ꯈꯤꯇꯪ ꯉꯥꯏꯊꯣꯛꯈ꯭ꯔꯦ. ꯑꯁ ꯃꯍꯤ ꯍꯥꯞꯄꯗꯒꯤ ꯌꯦꯡꯉꯣ. ꯑꯁ ꯑꯩꯅ ꯅꯝꯕ ꯈꯨꯠꯂꯧꯁꯤꯅꯔ ꯀꯩꯅꯣ ꯈꯤꯇꯪ ꯌꯥꯝ ꯌꯥꯝꯗꯅ ꯎꯕ ꯋꯥꯅꯤ. ꯐꯥꯒꯤ ꯌꯥꯝ ꯃꯥꯟꯕ ꯋꯥꯅꯤ. ꯁꯤꯅ ꯃꯍꯤꯁꯦ ꯌꯥꯝ ꯍꯥꯞꯇ꯭ꯔꯤꯕ. ꯀꯥꯡꯁꯤꯅ ꯃꯍꯤ ꯍꯥꯞꯄꯦ. ꯁꯝꯖꯜꯂꯦ. ꯈꯔ ꯁꯝꯖꯤꯟꯖꯔꯦ. ꯑꯗꯩ ꯑꯋꯥ ꯐꯗꯤꯒꯣꯝ ꯊꯥꯛꯆꯤꯟꯖꯔꯦ. ꯍꯧꯖꯤꯛ ꯂꯣꯏꯁꯜꯂꯦ. ꯁꯤꯗ ꯂꯣꯏꯁꯟꯖꯔꯒꯦ ꯃꯇꯥꯡ ꯁ꯭ꯋꯥꯏꯗ ꯌꯦꯟꯒꯤꯗꯤ ꯃꯌꯥꯝ.
mayam somdana yen chadaba ahal laman jingi nga thongba leijare pitik pitik saure yam phajare machuje yam phajare awani nga thongba leijare nambaje kaya haiti aina nambaje namdi yam namjaningba mayam nambaje kaya haiti matongje ta so kitang kena tawga so tawga dam matongje namje phajare asengbadana heline machuje phajaba video dagi kamai tayno yam chakreda yam phajabje mayam sina yen chadaba singi huren chaklukta hapnaba nga atawbani nga atawbo leijare huren chaklukta amamam hapnaba tawjabani ado video se chabadi uchararoige mata aigi video se matang swaida loisinjarage sum chakoubgi video ni sum nungsi mandana memory oinaba namjahobani swai matang swaida loisinjarage mayam ngasigidi